ꯍꯧꯈꯤꯕ ꯑꯦꯄ꯭ꯔꯤꯜꯒꯤ ꯇꯥꯡ 28ꯗ ꯊꯧꯕꯥꯜ ꯃꯜꯇꯤꯄꯔꯄꯁ ꯄ꯭ꯔꯣꯖꯦꯛꯀꯤ ꯋꯥꯇꯔ ꯔꯤꯖꯔꯚꯔꯗ ꯍꯤ ꯂꯥꯛꯁꯤꯟꯕꯗ ꯂꯩꯈꯤꯗ꯭ꯔꯕ ꯔꯥꯖꯤꯕ, ꯔꯣꯃꯦꯟ ꯑꯃꯁꯨꯡ ꯔꯥꯅꯤꯒꯤ ꯑꯦꯛꯁ ꯒ꯭ꯔꯦꯁꯤꯌꯔ ꯑꯣꯏꯅ ꯃꯅꯤꯄꯨꯔ ꯂꯩꯉꯥꯛꯅ ꯄꯤꯔꯛꯄ ꯁꯦꯟꯐꯝꯁꯤꯡ ꯔꯝꯂꯩ ꯏꯀꯣ ꯄꯥꯔꯛꯇ ꯅꯤꯡꯁꯤꯡ ꯈꯨꯕꯝ ꯁꯥꯕꯗ ꯑꯣꯏꯅ ꯀꯥꯏꯊꯣꯛꯂꯒꯅꯤ ꯍꯥꯏꯅ ꯂꯩꯈꯤꯗ꯭ꯔꯕ ꯃꯈꯣꯏ ꯑꯍꯨꯝꯒꯤ ꯃꯔꯤ ꯃꯇꯥꯁꯨ ꯑꯣꯏꯔꯤꯕ MLA ꯀꯦ ꯒꯣꯕꯤꯟꯗꯥꯁꯅ ꯉꯁꯤ ꯔꯝꯂꯩ ꯈꯨꯟꯖꯥꯁꯤꯡꯗ MPCCꯒꯤ ꯃꯥꯏꯀꯩꯗꯒꯤ ꯂꯥꯏꯐ ꯖꯦꯀꯦꯠ 25 ꯈꯨꯠꯁꯤꯟꯅꯕ ꯊꯧꯔꯝꯗ ꯍꯥꯏꯈ꯭ꯔꯦ꯫ ꯑꯃꯁꯨꯡ ꯃꯇꯨꯡ ꯇꯥꯔꯛꯄꯗ ꯂꯥꯏꯐ ꯖꯦꯀꯦꯠ ꯌꯥꯎꯔꯒ ꯁꯔꯚꯤꯁ ꯇꯧꯅꯕꯒꯤꯁꯨ ꯐꯣꯡꯗꯣꯔꯛꯈꯤ꯫